ꯃꯌꯥꯝꯕꯨ ꯔꯥꯃꯨꯛ ꯇ꯭ꯌꯨꯕꯀꯤ ꯃꯥꯏꯀꯩꯗꯒꯤ ꯇꯔꯥꯝꯅ ꯑꯣꯛꯆꯔꯤ. ꯉꯁꯤ ꯑꯃꯨꯛ ꯃꯌꯥꯝꯒꯤꯗꯃꯛ ꯄꯨꯖꯔꯛꯂꯤꯕ ꯐꯨꯡꯒꯥ ꯋꯥꯔꯤ ꯑꯁꯤꯒꯤ ꯃꯃꯤꯡꯗꯤ ꯅꯥꯇꯦꯛ ꯑꯃꯁꯨꯡ ꯔꯥꯖꯀꯨꯃꯥꯔꯤ. ꯂꯧꯕꯤꯔꯁꯤ ꯅꯥꯇꯦꯛ ꯑꯃꯁꯨꯡ ꯔꯥꯖꯀꯨꯃꯥꯔꯤ. ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ. ꯅꯤꯡꯊꯧꯗꯨꯒꯤ ꯐꯖꯈ꯭ꯔꯕꯤ ꯐꯖꯇꯣꯟ ꯀꯧꯕꯤ ꯃꯆꯥꯅꯨꯄꯤ ꯑꯃꯈꯛ ꯂꯩꯔꯝꯃꯤ. ꯅꯤꯡꯊꯧ ꯑꯁꯤ ꯃꯔꯥꯏꯕꯛꯇ ꯇꯝꯂꯝꯗꯕ ꯍꯥꯏꯒꯗ꯭ꯔꯥ ꯃꯍꯥꯔꯥꯅꯤ ꯇꯔꯦꯠꯅꯤ. ꯑꯗꯨꯕꯨ ꯃꯍꯥꯔꯥꯅꯤ ꯇꯔꯦꯠꯀꯤ ꯑꯇꯣꯝꯕꯤꯁꯤꯒꯤ ꯃꯆꯥꯅꯨꯄꯤ ꯐꯖꯇꯣꯟ ꯀꯧꯕꯤ ꯑꯁꯤ ꯅꯠꯇꯅ ꯃꯥꯒꯤ ꯃꯆꯥ ꯑꯃꯠꯇ ꯂꯩꯇꯦ. ꯃꯥꯏꯕ ꯄꯥꯟꯖꯤꯅ ꯗꯁꯥ ꯂꯥꯡꯐꯝ ꯌꯦꯡꯕꯗꯁꯨ ꯃꯃꯤꯠꯇ ꯃꯆꯥ ꯑꯅꯤ ꯁꯨꯅ ꯎ ꯍꯥꯏꯅ ꯇꯝꯂꯝꯗ꯭ꯔꯦ ꯍꯥꯏꯔꯝꯃꯤ. ꯅꯤꯡꯕ ꯀꯥꯏꯔꯕ ꯅꯤꯡꯊꯧ ꯑꯗꯨꯅ ꯃꯥꯒꯤ ꯅꯤꯡꯊꯧ ꯈꯨꯕꯝ ꯑꯁꯤ ꯁꯤꯟꯅꯅꯕ ꯂꯧꯁꯤꯡ ꯁꯤꯡꯕ ꯃꯃꯥꯛ ꯅꯨꯄꯥ ꯑꯃ ꯊꯤꯒꯦ ꯍꯥꯏꯅ ꯂꯦꯞꯂꯦ. ꯑꯗꯨꯅ ꯅꯤꯡꯊꯧꯁꯨ ꯀꯣꯅꯨꯡꯒꯤ ꯑꯉꯝ ꯑꯊꯧ ꯀꯌꯥ ꯇꯥꯟꯅꯔꯦ. ꯅꯤꯡꯊꯧꯒꯤ ꯃꯃꯥꯛ ꯑꯣꯏꯒꯗꯧꯔꯤꯕ ꯑꯁꯤꯒꯤ ꯆꯥꯡꯌꯦꯡ ꯈꯔ ꯀꯣꯅꯨꯡꯒꯤ ꯑꯉꯝꯕꯁꯤꯡꯅ ꯇꯧꯒꯅꯤ. ꯆꯥꯡꯌꯦꯡ ꯑꯁꯤ ꯂꯩꯕꯥꯛꯁꯤꯗ ꯂꯩꯔꯤꯕ ꯄꯥꯈꯪꯁꯤꯡꯅ ꯌꯥꯎꯕ ꯌꯥꯒꯅꯤ. ꯃꯁꯛ ꯃꯇꯧ ꯂꯥꯏꯔ ꯏꯅꯥꯛ ꯈꯨꯟꯕ ꯅꯤꯡꯊꯧ ꯃꯟꯇ꯭ꯔꯤꯒꯤ ꯃꯆꯥ ꯃꯁꯨ ꯏꯌꯥꯗ ꯌꯥꯏ, ꯇꯧꯕꯗꯕꯨ ꯐꯤꯕꯝ ꯁꯣꯏꯅꯥꯏꯕꯗꯤ ꯌꯥꯎꯕ ꯌꯥꯔꯣꯏ. ꯅꯤꯡꯊꯧꯅ ꯁꯒꯣꯜ ꯄꯥꯎ ꯆꯦꯟꯕꯗꯒꯤ ꯐꯖꯇꯣꯟꯕꯨ ꯄꯥꯝꯖꯕ ꯄꯥꯈꯪ ꯀꯌꯥ ꯀꯌꯥ ꯀꯣꯅꯨꯡꯗ ꯇꯤꯜꯂꯔꯦ. ꯑꯗꯨꯗꯒꯤꯗꯤ ꯐꯝꯅꯥꯏꯕꯁꯤꯡ ꯑꯗꯨꯅ ꯑꯍꯥꯟꯕ ꯑꯣꯏꯅ ꯂꯥꯛꯂꯤꯕ ꯄꯥꯈꯪꯁꯤꯡꯅ ꯐꯖꯕ ꯋꯥꯔꯤ ꯑꯃꯈꯛꯇꯅ ꯆꯍꯤ ꯑꯃ ꯆꯨꯞꯅ ꯂꯤꯒꯗꯕꯅꯤ. ꯂꯤꯕ ꯉꯝꯂꯕꯁꯤꯡ ꯑꯗꯨꯅ ꯃꯈꯥꯒꯤ ꯊꯧꯔꯝ ꯃꯈꯥ ꯇꯥꯅ ꯑꯃꯨꯛ ꯏꯅꯤꯡꯊꯧꯅ ꯂꯥꯎꯊꯣꯛꯂꯛꯀꯅꯤ ꯍꯥꯏꯔꯦ. ꯀꯔꯤꯅꯣꯅꯦ, ꯋꯥꯔꯤ ꯑꯃꯈꯛꯇꯅ ꯅꯣꯡꯃ ꯅꯤꯅꯤꯗꯁꯨ ꯅꯠꯇꯅ ꯆꯍꯤ ꯑꯃ ꯆꯨꯞꯅ ꯂꯤꯌꯨ ꯍꯥꯏꯕꯤꯔꯤꯕꯁꯤꯕꯣ? ꯃꯍꯥꯚꯥꯔꯠ ꯔꯥꯃꯥꯌꯟꯒꯤ ꯋꯥꯔꯤ ꯐꯥꯎꯕ ꯊꯥ 2-3ꯗ ꯂꯣꯏꯅꯩ. ꯑꯣꯏꯕ ꯌꯥꯔꯣꯏꯗꯕ ꯋꯥꯅꯤ ꯍꯥꯏꯅꯔꯛꯏ. ꯀꯅꯥ ꯑꯃꯅ ꯅꯤꯡꯊꯧ ꯑꯃꯒꯤ ꯃꯆꯥꯅꯨꯄꯤ ꯑꯗꯨꯒꯤꯁꯨ ꯃꯊꯛꯇ ꯅꯤꯡꯊꯧ ꯈꯨꯕꯝꯁꯨ ꯁꯤꯟꯅꯒꯗꯧꯔꯤꯕ ꯑꯁꯤꯕꯨ ꯇꯔꯥꯏ ꯇꯔꯥꯏꯕ ꯑꯣꯏꯒꯗ꯭ꯔꯥ, ꯃꯤꯅ ꯉꯝꯅꯔꯣꯏꯗꯕ ꯈꯟꯗꯨꯅ ꯇꯧꯔꯛꯀꯗꯕ ꯉꯥꯛꯇꯅꯤ ꯍꯥꯏꯅ ꯂꯧꯁꯤꯡ ꯇꯥꯕꯁꯤꯡꯅꯗꯤ ꯍꯥꯏꯅꯩ. ꯍꯌꯦꯡꯗꯒꯤꯗꯤ ꯋꯥꯔꯤ ꯂꯤꯐꯝ ꯁꯨꯅꯕ ꯄꯤꯒꯅꯤ. ꯋꯥꯔꯤ ꯇꯥꯅꯕ ꯅꯤꯡꯊꯧꯒꯤ ꯃꯤ ꯀꯌꯥ ꯀꯌꯥ ꯊꯝꯒꯅꯤ. ꯉꯁꯤꯒꯤꯗꯤ ꯍꯜꯂꯣ, ꯆꯍꯤ ꯑꯃ ꯆꯨꯞꯅ ꯂꯤꯒꯗꯕ ꯋꯥꯔꯤ ꯁꯥꯒꯠꯂꯨꯔꯣ ꯍꯥꯏꯔꯛꯄꯗꯒꯤꯗꯤ ꯄꯥꯈꯪ ꯈꯨꯗꯤꯡꯃꯛ ꯃꯌꯨꯝꯗ ꯍꯟꯗꯨꯅ ꯋꯥꯔꯤ ꯁꯥꯒꯠꯄ, ꯑꯈꯪ ꯑꯍꯩꯗ ꯍꯪꯕ ꯌꯥꯎ ꯇꯧꯅꯔꯦ. ꯊꯤꯉꯥꯎ ꯂꯩꯉꯥꯎ ꯅꯤꯡꯊꯧꯒꯤ ꯃꯃꯥꯛ ꯑꯣꯏꯔꯒ ꯑꯣꯏ, ꯐꯥꯗꯣꯛ ꯇꯥꯔꯒ ꯇꯥꯔꯦ, ꯂꯥꯏꯕꯛ ꯌꯦꯡꯒꯦ ꯈꯟꯕ ꯄꯥꯈꯪ 10ꯃꯨꯛꯇꯒꯤ ꯍꯦꯟꯅ ꯂꯥꯛꯈꯤꯗ꯭ꯔꯦ. ꯑꯉꯝꯕ ꯈꯔꯅ ꯅꯨꯡꯇꯤꯒꯤ ꯅꯨꯃꯤꯗꯥꯡꯗ ꯂꯤꯕꯤꯒꯦ, ꯑꯗꯨꯒ ꯅꯪꯅ ꯑꯃꯨꯛ ꯂꯤꯌꯨ ꯍꯥꯏꯅ ꯏꯟꯁꯤꯜꯂꯛꯄ ꯐꯝꯅꯥꯏꯕ ꯑꯃꯗꯤ ꯊꯪꯅꯕ ꯅꯤꯡꯊꯧꯒꯤ ꯃꯆꯥ ꯃꯁꯨ ꯈꯔꯁꯨ ꯌꯥꯎꯔꯝꯃꯤ. ꯅꯤꯡꯊꯧ ꯀꯣꯟꯒꯤ ꯑꯉꯝꯕꯁꯤꯡꯅ ꯋꯥꯔꯤ ꯂꯤꯐꯝ ꯑꯗꯨꯗ ꯆꯨꯝꯃꯤ ꯆꯨꯝꯗꯦ ꯌꯦꯡꯁꯤꯟꯅꯕ ꯚꯥꯕꯣꯛ ꯊꯝꯂꯦ. ꯆꯥꯡꯌꯦꯡ ꯌꯥꯎꯒꯗꯕ ꯈꯨꯗꯤꯡꯃꯛ ꯃꯥꯒꯤ ꯃꯥꯒꯤ ꯐꯝꯐꯝꯗ ꯐꯝꯗꯨꯅ ꯋꯥꯔꯤ ꯂꯤꯕ ꯍꯧꯅꯔꯦ. ꯑꯉꯛꯄ ꯅꯨꯡꯉꯥꯏꯕ ꯀꯨꯝꯃꯩ ꯑꯃ ꯑꯣꯏꯈ꯭ꯔꯦ. ꯑꯁꯨꯝꯅ ꯅꯨꯃꯤꯠ ꯈꯔ ꯂꯤꯔꯒ ꯋꯥꯔꯤ ꯃꯈꯥ ꯂꯩꯔꯛꯇꯗꯨꯅ ꯃꯊꯪ ꯃꯊꯪ ꯇꯣꯛꯈꯤꯗꯨꯅ ꯃꯈꯣꯏ 3-4ꯗ ꯉꯥꯏꯁꯤꯜꯂꯛꯂꯦ. ꯊꯥ 5 ꯃꯄꯨꯡ ꯐꯥꯅ ꯂꯤꯕ ꯉꯝꯕ ꯌꯥꯎꯔꯛꯄꯗꯒꯤꯗꯤ ꯚꯥꯕꯣꯛꯁꯨ ꯍꯦꯟꯒꯠꯂꯛꯂꯦ, ꯋꯥꯔꯤꯁꯨ ꯅꯨꯡꯉꯥꯏꯈꯠꯂꯛꯂꯦ. ꯑꯗꯨꯕꯨ ꯋꯥꯔꯤ ꯃꯈꯥ ꯇꯥꯅꯤꯡꯉꯥꯏ ꯂꯩꯔꯛꯇꯕꯗꯒꯤ ꯇꯣꯛꯈꯤꯕ ꯌꯥꯎꯔꯦ. ꯑꯁꯤꯗꯁꯨ ꯅꯠꯇꯅ ꯋꯥꯔꯤ ꯍꯟꯖꯤꯟꯕꯁꯨ ꯌꯥꯎꯔꯦ. ꯋꯥꯔꯤꯗꯨ ꯁꯝꯅꯗ꯭ꯔꯦ ꯍꯥꯏꯕꯗꯒꯤ ꯇꯣꯛꯈꯤꯕꯁꯨ ꯌꯥꯎꯔꯦ. ꯑꯗꯨꯅ ꯃꯃꯩ ꯊꯪꯗꯗꯤ ꯀꯅꯥ ꯑꯃꯠꯇꯁꯨ ꯂꯩꯍꯧꯗ꯭ꯔꯦ, ꯄꯨꯝꯅꯃꯛ ꯃꯥꯏꯊꯤꯈ꯭ꯔꯦ. ꯑꯗꯨꯗꯒꯤꯗꯤ ꯑꯃꯨꯛꯁꯨ ꯇꯥꯍꯧ ꯈꯪꯍꯧꯗꯕ ꯌꯥꯎꯔꯕꯗꯤ ꯏꯅꯤꯡꯊꯧꯒꯤ ꯃꯃꯥꯛ ꯏꯕꯨꯡꯉꯣ ꯈꯟꯕ ꯌꯥꯎꯕꯒꯤ ꯈꯨꯗꯣꯡꯆꯥꯕ ꯂꯩꯔꯤ ꯍꯥꯏꯗꯨꯅ ꯁꯒꯣꯜ ꯄꯥꯎ ꯆꯦꯜꯂꯛꯂꯝꯃꯤ. ꯃꯇꯝ ꯑꯁꯤꯗ ꯅꯥꯇꯦꯛ ꯀꯧꯕ ꯂꯨꯈ꯭ꯔꯥꯕꯤ ꯃꯆꯥ ꯀꯥꯇꯟ ꯑꯃꯈꯛ ꯃꯥꯒꯤ ꯃꯃꯥꯅ ꯂꯪꯐꯩꯗ ꯊꯕꯛ ꯁꯨꯕ ꯄꯨꯔꯨꯕꯗꯒꯤ ꯊꯕꯛ ꯃꯐꯝꯗꯒꯤ ꯍꯨꯔꯥꯟꯗꯨꯅ ꯆꯦꯜꯂꯛꯄꯗꯒꯤ ꯊꯨꯡꯂꯕꯗ ꯉꯥꯏꯔꯤ. ꯅꯥꯇꯦꯛꯅ ꯁꯒꯣꯜ ꯄꯥꯎꯖꯦꯜ ꯆꯦꯜꯂꯛꯄꯒꯤ ꯃꯔꯝ ꯄꯨꯝꯅꯃꯛ ꯃꯃꯥꯗꯒꯤ ꯈꯪꯂꯝꯃꯤ. ꯊꯕꯛ ꯁꯨꯐꯝꯗ ꯅꯨꯃꯤꯗꯥꯡ ꯃꯥꯒꯤ ꯃꯃꯥꯅ ꯄꯨꯟꯁꯤꯁꯤꯒꯤ ꯂꯤꯕ ꯁꯨꯛꯂꯣꯏ ꯂꯣꯏꯔꯔꯣꯏꯗꯕ ꯋꯥꯔꯤ ꯑꯃ ꯐꯥꯒꯤꯕꯣꯏ ꯂꯤꯈꯤꯕꯗꯨ ꯈꯪꯅꯤꯡ ꯅꯤꯡꯁꯤꯡꯂꯛꯂꯝꯃꯤ. ꯑꯁꯤꯒꯤ ꯋꯥꯔꯤꯁꯤ ꯍꯦꯛꯇ ꯂꯤꯔꯨꯔꯒꯦ ꯍꯥꯏꯅ ꯈꯟꯗꯨꯅ ꯁꯅꯥ ꯀꯣꯅꯨꯡꯗ ꯄꯥꯎ ꯄꯤꯈ꯭ꯔꯦ, ꯃꯃꯤꯡ ꯄꯥꯡꯈꯠꯂꯨꯔꯦ. ꯃꯃꯥꯅꯗꯤ ꯀꯥꯟꯅꯔꯣꯏ,
ꯃꯌꯥꯗ ꯃꯩ ꯍꯧꯕ ꯀꯌꯥ ꯀꯌꯥ ꯃꯥꯏꯊꯤꯕ ꯐꯪꯈ꯭ꯔꯕꯅꯤ ꯍꯥꯏꯅ ꯈꯥꯝꯂꯝꯃꯤ꯫ ꯌꯥꯗ ꯌꯥꯔꯛꯇ꯭ꯔꯕ ꯑꯗꯨꯗꯗꯤ ꯅꯔꯥꯏꯕꯛ ꯌꯦꯡꯉꯨꯔꯣ, ꯃꯄꯥꯒꯤ ꯃꯆꯥ ꯎꯒꯤ ꯎꯍꯩꯅꯤ ꯍꯥꯏꯗꯨꯅ ꯃꯆꯥꯕꯨ ꯃꯥꯡꯒꯣꯜ ꯄꯤꯔꯦ꯫ ꯉꯁꯤꯗꯤ ꯁꯅꯥ ꯀꯣꯅꯨꯡꯒꯤ ꯃꯥꯟꯗꯞ ꯑꯗꯣ ꯂꯨꯈ꯭ꯔꯥꯕꯤ ꯃꯆꯥ ꯅꯥꯇꯦꯛꯅ ꯆꯍꯤ ꯑꯃ ꯆꯨꯞꯅ ꯂꯤꯕ ꯋꯥꯔꯤꯗꯒꯤ ꯍꯦꯟꯗꯣꯛꯂꯛꯇꯨꯅ ꯄꯨꯟꯁꯤ ꯆꯨꯞꯄ ꯂꯤꯕꯗ ꯂꯣꯏꯕ ꯅꯥꯏꯗ꯭ꯔꯕ ꯋꯥꯔꯤ ꯂꯤꯒꯅꯤ ꯍꯥꯏꯕꯗꯨꯗ ꯃꯤꯅ ꯆꯣꯟꯅ ꯇꯤꯟꯈ꯭ꯔꯦ꯫ ꯄꯨꯡꯐꯝ ꯆꯥꯅ ꯌꯧꯔꯛꯇꯨꯅ ꯅꯥꯇꯦꯛ ꯃꯤꯌꯥꯝꯗꯨꯒꯤ ꯃꯃꯥꯡꯗ ꯐꯝꯂꯔꯦ꯫ ꯀꯅꯥꯒꯨꯝꯕ ꯑꯃꯠꯇꯅ ꯆꯥꯡꯌꯦꯡ ꯑꯁꯤ ꯌꯥꯎꯕ ꯉꯝꯗ꯭ꯔꯕ ꯑꯁꯤꯗ ꯂꯨꯈ꯭ꯔꯥꯕꯤ ꯃꯆꯥ ꯑꯃꯅ ꯃꯔꯤꯟ ꯄꯥꯟꯅ ꯁꯨꯛꯂꯣꯏ ꯂꯣꯏꯔꯣꯏꯗꯕ ꯋꯥꯔꯤ ꯂꯤꯒꯅꯤ ꯍꯥꯏꯕꯗꯨꯗ ꯃꯆꯥ ꯏꯕꯦꯝꯃ ꯐꯖꯇꯣꯟꯗ ꯅꯠꯇꯅ ꯅꯤꯡꯊꯧꯀꯣꯟꯒꯤ ꯃꯤꯄꯨꯝ ꯈꯨꯗꯤꯡꯃꯛ ꯑꯃꯠꯇ ꯆꯤꯠꯊꯗꯅ ꯐꯝꯐꯝ ꯂꯥꯡꯗ ꯂꯦꯡꯁꯤꯟꯈ꯭ꯔꯦ꯫ ꯃꯆꯥ ꯏꯕꯦꯝꯃ ꯐꯖꯇꯣꯟꯒꯤ ꯁꯨꯝꯍꯠꯅꯤꯡꯉꯥꯏ ꯑꯣꯏꯔꯕꯤ ꯁꯛꯐꯝ ꯑꯗꯨ ꯍꯥꯏꯐꯦꯠ ꯌꯦꯡꯂꯒ ꯅꯥꯇꯦꯛ ꯁꯚꯥꯕꯨ ꯈꯨꯔꯨꯝꯖꯔꯒ ꯋꯥꯔꯤ ꯍꯧꯔꯛꯏ꯫ ꯊꯥꯏꯅ ꯍꯥꯏꯕꯕꯨꯅꯦ, ꯊꯥꯏꯅ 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 ꯊꯥꯏꯅꯃꯨꯛꯀꯤ ꯃꯃꯥꯡꯗ ꯂꯥꯏꯁꯦ ꯁꯨꯛꯊꯥ ꯍꯦꯛ ꯊꯥꯖꯗꯕ, ꯑꯗꯨꯒ ꯁꯨꯕ ꯅꯣꯝꯕ ꯌꯥꯝꯅ ꯀꯟꯖꯕ ꯂꯨꯋꯥꯎꯕ ꯀꯧꯕ ꯂꯧꯃꯤ ꯑꯃ ꯂꯩꯔꯝꯃꯤ꯫ ꯃꯍꯥꯛ ꯑꯁꯤ ꯂꯧꯕꯨꯛꯇꯗ ꯂꯩ꯫ ꯏꯔꯣꯏꯗꯧꯅ ꯋꯥꯎꯏ ꯍꯥꯏꯕꯗꯒꯤ ꯂꯨꯋꯥꯎꯕ ꯍꯥꯏꯅ ꯈꯪꯅꯔꯝꯃꯤ꯫ ꯑꯁꯨꯝꯅ ꯅꯨꯃꯤꯠ ꯈꯔ ꯚꯥꯕꯣꯛꯁꯤꯡꯗꯨ ꯈꯔ ꯅꯣꯛꯍꯟ, ꯂꯨꯋꯥꯎꯕꯒꯤ ꯃꯑꯣꯡ ꯃꯇꯧꯈꯔ ꯁꯤꯡꯊꯥ, ꯊꯥ ꯑꯃ ꯍꯦꯟꯅ ꯂꯤꯊꯔꯛꯏ꯫ ꯂꯨꯈ꯭ꯔꯥꯕꯤ ꯃꯆꯥ ꯑꯁꯤ ꯂꯧꯁꯤꯡ ꯈꯔꯗꯤ ꯂꯩꯔꯦ ꯍꯥꯏꯕꯁꯤ ꯄꯨꯝꯅꯃꯛ ꯈꯪꯅꯔꯦ꯫ ꯋꯥꯔꯤ ꯃꯈꯥ ꯂꯤꯊꯔꯛꯏ꯫ ꯄ꯭ꯔꯖꯥ ꯄꯨꯝꯅꯃꯛ ꯃꯤ ꯃꯈꯣꯏ 10ꯈꯛ ꯂꯩꯕꯗ ꯃꯤ ꯑꯃꯈꯛꯅ ꯊꯕꯛ ꯀꯟꯅ ꯁꯨꯕ, ꯃꯤ 5 ꯑꯃꯅ ꯅꯣꯛꯅꯗꯨꯅ ꯊꯕꯛ ꯁꯨꯔꯤꯕꯗꯨ ꯌꯦꯡꯗꯨꯅ ꯂꯩꯕ, ꯑꯗꯨꯒ ꯃꯤ 4 ꯑꯃꯅ ꯂꯣꯠꯂꯒ ꯂꯩꯕ ꯀꯔꯤꯅꯣ ꯍꯥꯏꯅ ꯍꯪꯖꯤꯜꯂꯝꯃꯤ꯫ ꯄ꯭ꯔꯖꯥꯁꯤꯡ ꯑꯗꯨ ꯈꯪꯗ꯭ꯔꯕꯅꯤꯅ ꯇꯨꯃꯤꯟꯅ ꯈꯪꯅꯤꯡꯗꯨꯅ ꯂꯩꯔꯝꯃꯤ꯫ ꯃꯔꯩ ꯌꯦꯠꯀꯗꯕꯒꯤ ꯉꯥꯏꯔꯤꯕ ꯅꯤꯡꯊꯧꯒꯤ ꯃꯅꯥꯏ ꯑꯉꯝ ꯑꯊꯧꯁꯤꯡꯗꯨꯅ ꯋꯥꯔꯤ ꯁꯥꯡꯗꯣꯛꯅꯕ ꯄꯥꯈꯣꯡ ꯌꯥꯗꯦ, ꯋꯥꯔꯤꯒ ꯃꯔꯤ ꯂꯩꯅꯗ꯭ꯔꯦ ꯍꯥꯏꯅ ꯂꯥꯎꯊꯣꯛꯂꯛꯄꯗꯒꯤꯗꯤ ꯅꯥꯇꯦꯛꯅ ꯇꯥꯁꯤꯟꯅꯗꯅ ꯇꯥꯞ ꯑꯣꯜꯂꯛꯏ꯫ ꯍꯥꯏꯕꯗꯤ ꯍꯥꯏꯗꯨꯅ ꯅꯥꯇꯦꯛꯅ ꯒꯟꯖꯥ ꯅꯣꯏꯕꯒꯤ ꯃꯑꯣꯡ ꯎꯠꯂꯒ, ꯇꯨ ꯃꯤꯑꯣꯏꯕꯒꯤ ꯈꯨꯠꯁꯥ 10ꯁꯤꯒꯤ ꯃꯅꯨꯡꯗ ꯌꯦꯠꯀꯤ ꯈꯨꯄꯤ ꯃꯇꯣꯟꯅ ꯒꯟꯖꯥ ꯅꯣꯏꯗꯨꯅ ꯊꯕꯛ ꯁꯨꯔꯦ, ꯑꯗꯨꯒ ꯈꯨꯠꯆꯣꯏ 4 ꯑꯃꯅ ꯂꯣꯠꯂꯦ, ꯑꯗꯨꯗꯒꯤ ꯑꯣꯏꯒꯤ ꯈꯨꯠꯆꯣꯏ 5 ꯑꯁꯤꯅ ꯌꯦꯡꯗꯨꯅ ꯂꯩꯔꯦ꯫ ꯑꯁꯤꯒꯨꯝꯕ ꯒꯟꯖꯥ ꯊꯛꯐꯝ ꯃꯐꯝ ꯑꯃꯗꯒꯤ ꯒꯟꯖꯥ ꯉꯥꯎꯔꯒ ꯍꯜꯂꯛꯂꯒ ꯂꯨꯋꯥꯎꯕꯅ ꯃꯥꯒꯤ ꯅꯨꯄꯤꯗ ꯍꯥꯏ, ꯅꯨꯄꯤ, ꯂꯧꯕꯨꯛ ꯂꯥꯏꯔꯦꯝꯕꯤꯅ ꯃꯥꯕꯨ ꯄꯨꯖꯥ ꯇꯧꯕꯤꯗꯦ ꯍꯥꯏꯗꯨꯅ ꯑꯩꯕꯨ ꯌꯥꯝꯅ ꯁꯥꯎꯗꯨꯅ ꯃꯊꯪꯒꯤ ꯂꯧꯔꯣꯛꯇꯒꯤꯗꯤ ꯂꯧ ꯐꯩꯗꯣꯝ ꯑꯃꯗ ꯐꯧ ꯂꯥꯏꯇꯪ ꯑꯃꯃꯝꯗꯒꯤ ꯍꯦꯟꯅ ꯊꯣꯛꯍꯜꯂꯣꯏ ꯍꯥꯏꯅ ꯉꯔꯥꯡꯒꯤ ꯃꯪꯗ ꯍꯥꯏꯔꯝꯕꯗꯒꯤ ꯑꯩ ꯅꯨꯄꯤ ꯅꯪ ꯇꯥꯛꯂꯝꯗꯅ ꯒꯟꯖꯥ ꯊꯛꯐꯝꯗ ꯀꯣꯛ ꯆꯨꯡꯁꯤꯟꯅꯔꯨꯕꯅꯤ꯫ ꯍꯧꯖꯤꯛꯇꯤ ꯂꯧꯁꯤꯡ ꯒ꯭ꯌꯥꯟ ꯂꯥꯛꯂꯦ, ꯂꯥꯏꯅ ꯑꯩꯕꯨ ꯂꯥꯛꯅꯕ꯭ꯔꯥ ꯍꯥꯏꯕꯕꯨ ꯑꯩꯅ ꯂꯥꯏ ꯂꯥꯛꯅꯕ ꯇꯥꯈ꯭ꯔꯦ꯫ ꯅꯨꯃꯤꯠꯇꯨꯃꯗꯤ ꯋꯥꯔꯤ ꯑꯗꯨ ꯃꯇꯥꯡ ꯑꯗꯨꯗ ꯂꯣꯏꯁꯤꯟꯗꯨꯅ ꯚꯥꯕꯣꯛꯁꯤꯡ ꯑꯗꯨ ꯅꯣꯛꯂ ꯅꯣꯛꯂꯗꯨꯅ ꯃꯌꯨꯝꯗ ꯍꯟꯈ꯭ꯔꯦ꯫ ꯑꯁꯨꯛ ꯀꯨꯏꯅ ꯅꯥꯇꯦꯛꯅ ꯂꯤꯔꯛꯄ ꯋꯥꯔꯤꯁꯦ ꯑꯇꯥꯕꯁꯨ ꯇꯟꯊꯍꯟꯗꯦ, ꯑꯃꯗꯤ ꯂꯣꯏꯁꯤꯜꯂꯛꯄꯒꯤ ꯃꯃꯤꯁꯨ ꯎꯗꯦ꯫ ꯃꯊꯪꯒꯤ ꯅꯣꯡ ꯉꯥꯟꯕꯗ ꯅꯥꯇꯦꯛꯀꯤ ꯋꯥꯔꯤ ꯃꯈꯥ ꯑꯃꯨꯛ ꯍꯧꯔꯛꯏ꯫ ꯄ꯭ꯔꯖꯥ ꯄꯨꯝꯅꯃꯛ ꯂꯨꯋꯥꯎꯕꯅ ꯂꯧꯕꯨꯛ ꯂꯥꯏꯔꯦꯝꯕꯤ ꯂꯥꯛꯅꯒꯗꯧꯔꯤꯕꯅꯤ ꯍꯥꯏꯗꯨꯅ ꯃꯥꯒꯤ ꯆꯥꯎꯔꯕ ꯂꯧꯐꯝꯗꯣ ꯐꯩꯗꯣꯝ ꯄꯤꯁꯛ ꯄꯤꯁꯛ 50,000-60,000 ꯊꯣꯛꯅ ꯁꯦꯝꯗꯣꯛꯇꯨꯅ ꯂꯧ ꯄꯥꯜꯂꯦ꯫ ꯂꯧꯕꯨꯛ ꯂꯥꯏꯔꯦꯝꯕꯤꯅ ꯍꯥꯏꯈꯤꯕ ꯑꯗꯣ ꯆꯞ ꯆꯥꯅ ꯐꯩꯗꯣꯝ ꯃꯆꯥ ꯑꯃꯃꯝꯗ ꯐꯧ ꯂꯥꯏꯇꯪ ꯑꯃꯃꯝ ꯊꯣꯛꯇꯨꯅ ꯂꯨꯋꯥꯎꯕꯒꯤ ꯏꯃꯨꯡꯗꯣ ꯐꯧꯒꯤ ꯐꯧ ꯉꯥꯛꯇ ꯉꯥꯏꯈ꯭ꯔꯦ꯫ ꯑꯁꯨꯝꯅ ꯋꯥꯔꯤ ꯂꯤꯊꯔꯛꯄꯅ ꯆꯍꯤ ꯑꯃ ꯐꯥꯒꯗꯕ ꯊꯥ 2ꯗ ꯉꯥꯏꯁꯤꯜꯂꯛꯂꯦ꯫ ꯅꯥꯇꯦꯛꯀꯤ ꯋꯥꯔꯤꯁꯨ ꯂꯣꯏꯁꯤꯜꯂꯛꯇꯨꯅ ꯈꯗ꯭ꯔꯛ ꯍꯧꯒꯗꯕꯗ ꯉꯥꯏꯁꯤꯜꯂꯛꯂꯦ꯫ ꯑꯁꯨꯝꯅ ꯃꯆꯥ ꯀꯥꯇꯟꯅ ꯊꯥ 9 ꯃꯄꯨꯡ ꯐꯥꯅ ꯋꯥꯔꯤ ꯂꯤꯕ ꯉꯝꯂꯛꯄꯗꯨꯗ ꯂꯨꯈ꯭ꯔꯥꯕꯤ ꯃꯃꯥ ꯍꯔꯥꯎꯖꯔꯝꯃꯤ꯫ ꯅꯤꯡꯊꯧ ꯃꯆꯥꯅꯨꯄꯤ ꯐꯪꯕ ꯐꯪꯗꯕ ꯃꯥꯟꯗꯞꯇꯒꯤ ꯋꯥꯔꯤ ꯂꯤꯕ ꯇꯣꯛꯈ꯭ꯔꯤꯕ ꯃꯌꯥꯝꯗꯨꯒꯤ ꯃꯔꯛꯇꯒꯤ ꯃꯆꯥꯅ ꯍꯦꯜꯂꯤꯀꯣ ꯈꯟꯗꯨꯅ ꯆꯥꯎꯊꯣꯛꯆꯔꯝꯃꯤ꯫ ꯆꯍꯤ ꯑꯃ ꯃꯄꯨꯡ ꯐꯥꯖꯤꯜꯂꯛꯂꯕ ꯑꯗꯨꯗꯗꯤ ꯚꯥꯕꯣꯛꯁꯨ ꯍꯦꯟꯒꯠꯂꯛꯏ꯫ ꯅꯤꯡꯊꯧꯀꯣꯟꯒꯤ ꯃꯤꯄꯨꯝ ꯈꯨꯗꯤꯡꯃꯛꯁꯨ ꯋꯥꯔꯤ ꯇꯥꯕ ꯂꯦꯞꯇ꯭ꯔꯦ꯫ ꯖꯥꯏ ꯀꯗꯔ ꯂꯥꯏꯔꯦꯝꯕꯤ, ꯉꯁꯤꯗꯒꯤꯗꯤ ꯑꯩꯒꯤ ꯏꯃꯥꯅ ꯂꯤꯕꯤꯕ ꯋꯥꯔꯤ ꯁꯦꯝꯖꯤꯜꯂꯒ ꯂꯤꯔꯒꯦ ꯈꯟꯗꯨꯅ ꯋꯥꯔꯤ ꯃꯈꯥ ꯇꯥꯔꯛꯏ꯫ ꯂꯨꯋꯥꯎꯕꯒꯤ ꯏꯪꯈꯣꯜ ꯆꯤꯡꯊꯛꯇꯨꯗ
uchi harausingi makon khara sarammi. Hairiba uchi harausing adugisu macha masu yamna lei. Hairiba macha masu singdu haunaraga luwaubagi sangoi lukoida pairiba phausing adudagi uchi sing amadi harausingna phau maru amamam makhoigisu chahi amagi chananaba honjillame. Uchi ama changki phau maru ama holai. Harau macha ama changki phau maru ama sentholai. Asumna hanjin hanjin warini haiduna libadagi chahi ama phagadaba numit nini khakta ngaisilakle. Wari si liba soidana ngamkhragani hainare. Mathangi numittasu aroiba numittasu harau ama changki phau maru ama puthorai. Uchi ama changki phau maru ama chiklaga putholai haiduna adum leire. Masida phamnaiba singna wari hanjille haina natekpu maran sirai. Matam sida natekna kadaidagi wari hanjingadagene. Makhoigisu macha masu yamkhrapotni mathang mathang nini hairammi. Adudagidi amuksu laurok pantha amuk lakadauribani. Aduga amuksu luwaubagi phaugaidagi. Uchi harau macha sing aduna chahi amagi chanaba oknaba phau maru amamam hongadauribani. Aduna nanai aigi warisi aina hek hingli makhaidi loiraroi. Nanai wari asibu makha adumak chathakho haibra. Natraga matang swaida loisinjaro haibra. Haina saba miyamdagi apamba laurammi. Adudagidi ningthau amadi magi phamnaiba sing aduna nateki lauksingdu khangle. Amadi magi warisidi punsigi libada sukloi loiraroidaba warini khangduna waridu lephalle. Amadi natekna chahi ama wari liba ngamle haina laukthokle. Aduga lauksingi changyeng khara laibak praja singi mamangda tawgani hairiba changyeng mai paklabadi khudakta ningthogi macha ibema awong awun chawna tawduna nateki ngaksamda Rajkumargi kundo pareng hupangani lauktholakle. Changyeng tawgani hairiba numittu magi samudar oikre. Lukhrabi mamado machagi kumhai yengjakre. Lauksing leiraba natekna wahang kayagi paukhum sat sat pirakpada praja pumnamak khuba khunnarai. Changyeng wahang khara adugi manungda nangna ningthau oirabadi kari tawgani. Oibada oihallo prajagi apambado pangthoke. Masa asonbaga akanbaga kananaki. Masa akanba midi kide. Nangi leibakta huranba leiraklaba mi hatpa leiraklabadi kari tawgani. Huranba amadi mi hatpa pumnamak ising thoklaga gyan tahangani. Nangi leibak asida thangnaba leibaki ningthau amana landaraklabadi kari tawgani. Lan pamlabadi mioiba natre. Aduna mara leijadraba prajasing asi ana yaudringaida. Nangna joy tawre khallo apambado hairo hangani. Asumna lauksing changyengda mai pakladuna saba mayamgi mamangda nateki ngaksamda Rajkumarina kundo pareng huptuna luhongkre. Asumna lukrabigi machado lauksing singbadagi ningthaugi mamak oiduna ningthau mahut sinduna nungaina panki. Wari asibu nungsibiduna like tawbiramu. Anauba nungairaba phunga wari kaya amuk puduna laksakige. Ngasigi oinadi kainarasi.